ꯍꯥꯏ ꯃꯌꯥꯝ, ꯃꯐꯝ ꯃꯔꯤꯗ ꯏꯟꯇꯔꯚ꯭ꯌꯨ ꯑꯃꯨꯛ ꯀꯧꯔꯛꯑꯦ꯫ ꯗꯥꯔꯖꯤꯂꯤꯡꯅꯦ, ꯄꯨꯅꯦꯅꯦ, ꯗꯦꯜꯂꯤꯅꯦ, ꯑꯗꯨꯒ ꯖꯂꯟꯙꯔꯅꯦ꯫ ꯃꯐꯝ ꯃꯔꯤꯁꯤꯗ ꯏꯟꯇꯔꯚ꯭ꯌꯨ ꯑꯃꯨꯛ ꯂꯥꯛꯑꯦ꯫ 27 ꯃꯥꯔꯆꯇ ꯉꯥꯛꯇꯅꯦ, ꯀꯦꯕꯤꯟ ꯀ꯭ꯔꯨ ꯏꯟꯗꯤꯒꯣꯒꯤꯅꯤꯀꯣ꯫ ꯑꯗꯨꯒ ꯇꯥꯏꯃꯤꯡꯗꯨꯒ ꯃꯐꯝꯗꯨꯒꯗꯤ ꯑꯩ ꯃꯈꯥꯗ ꯍꯥꯞꯆꯔꯝꯃꯒꯦ꯫ ꯏꯟꯇꯔꯚ꯭ꯌꯨ ꯄꯨꯡ 8ꯗꯒꯤ ꯍꯧꯒꯅꯤ ꯍꯥꯏꯔꯗꯤ ꯃꯃꯥꯡꯗꯨꯗ, ꯏꯟꯇꯔꯚ꯭ꯌꯨ ꯇꯥꯏꯃꯤꯡꯗꯨꯒꯤ ꯃꯃꯥꯡꯗꯨꯗ ꯌꯧꯕ ꯉꯝꯅꯕ ꯍꯣꯠꯅꯕꯤꯌꯣ ꯃꯌꯥꯝ꯫ ꯑꯗꯣ ꯉꯟꯅ ꯆꯠꯄꯒꯤꯁꯨ ꯀꯥꯟꯅꯕ ꯌꯥꯝ ꯂꯩꯕꯅꯦ꯫ ꯑꯗꯨꯒ ꯊꯦꯡꯅ ꯆꯠꯂꯒ ꯏꯟꯇꯔꯚ꯭ꯌꯨ ꯌꯥꯎꯅꯦꯅꯗꯤ ꯆꯠꯂꯦ, ꯑꯗꯨꯒ ꯊꯦꯡꯅ ꯆꯠꯂꯒ ꯇꯣꯀꯟ ꯐꯪꯗꯕ, ꯃꯤꯗꯣ ꯌꯥꯝ ꯌꯥꯝꯕꯒꯤ, ꯃꯤꯗꯣ ꯌꯥꯝꯕꯅꯤꯅ ꯉꯟꯅ ꯆꯠꯂꯒ ꯑꯩꯒꯤ ꯁꯤꯠꯇꯣ ꯀꯜꯍꯧꯕꯅ ꯐꯩꯌꯦꯕ꯫ ꯑꯗꯨ ꯊꯦꯡꯅ ꯆꯠꯂꯒ ꯑꯩ ꯇꯣꯀꯟ ꯐꯪꯗꯦ ꯍꯥꯏꯔꯒ ꯏꯟꯇꯔꯚ꯭ꯌꯨ ꯌꯥꯎꯗꯕꯤ ꯍꯜꯂꯛꯄꯗꯨꯗꯤ ꯅꯨꯡꯉꯥꯏꯇꯦ꯫ ꯑꯩꯈꯣꯏꯒꯤ ꯏꯟꯇꯔꯚ꯭ꯌꯨ ꯌꯥꯎꯔꯒ ꯈꯜꯂꯛꯇꯕꯗꯨꯗꯤ, ꯑꯦ, ꯑꯩꯒꯤ ꯂꯛꯅꯦ, ꯑꯗꯨꯗ ꯅꯣꯂꯦꯖ ꯈꯔꯗꯤ ꯂꯩꯔꯅꯤ, ꯃꯊꯪꯗ ꯑꯗꯨꯝ ꯑꯃꯨꯛ, ꯑꯦ, ꯁꯨꯃꯥꯏꯅ ꯇꯧꯕ ꯌꯥꯏ ꯍꯥꯏꯕꯗꯣ ꯈꯪꯉꯤꯗꯅ꯫ ꯑꯗꯣ ꯏꯟꯇꯔꯚ꯭ꯌꯨ ꯌꯥꯎꯔꯨꯔꯅꯤ, ꯑꯗꯨꯒ ꯆꯠꯂꯨꯔꯅꯤ, ꯑꯗꯨꯒ ꯌꯥꯎ ꯐꯪꯗꯕꯤ ꯍꯜꯂꯛꯄꯗꯨꯗꯤ ꯅꯨꯡꯉꯥꯏꯇꯦꯗꯅꯀꯣ꯫ ꯌꯥꯝꯅ ꯉꯟꯅ ꯆꯠꯄꯤꯌꯣ, ꯉꯟꯅ ꯆꯠꯂꯒ ꯏꯟꯇꯔꯚ꯭ꯌꯨ ꯌꯥꯎꯕꯤꯌꯣ ꯃꯌꯥꯝ꯫ Best of luck, all the best, bye ꯂꯣꯏꯅꯃꯛꯇ꯫